ꯃꯌꯥꯝ, ꯉꯁꯤꯒꯤ ꯚꯤꯗꯤꯑꯣꯁꯤꯗꯤ ꯃꯌꯥꯡꯁꯤꯡꯗ ꯌꯨꯝ ꯄꯥꯟꯕꯒꯤ ꯃꯔꯝꯗ ꯑꯣꯏꯅ ꯋꯥꯐꯝ ꯈꯔ ꯍꯥꯏꯖꯒꯦꯅ ꯚꯤꯗꯤꯑꯣꯁꯦ ꯁꯦꯝꯖꯔꯛꯄꯅꯦ꯫ ꯅꯨꯡꯉꯥꯏ ꯅꯨꯡꯉꯥꯏꯇꯕ ꯄꯥꯎ ꯃꯌꯥꯝ ꯇꯥꯔꯦ꯫ ꯃꯌꯥꯡꯗ ꯌꯨꯝ ꯄꯥꯜꯂꯒ ꯃꯌꯥꯡ ꯅꯨꯄꯥꯁꯤꯡꯅ ꯑꯣꯄꯤ ꯅꯩꯕꯤꯕ, ꯐꯨꯕꯤ ꯆꯩꯕꯤꯕ, ꯁꯤꯒꯨꯝꯕ ꯄꯥꯎꯁꯦ ꯃꯌꯥꯝ ꯇꯥꯔꯦ꯫ ꯑꯗꯒꯤ ꯌꯨꯝ ꯄꯥꯜꯂꯨꯔꯒ ꯍꯜꯂꯛꯑꯒ ꯃꯧꯁꯤꯡꯅ ꯑꯇꯣꯞꯄ ꯅꯨꯄꯥ ꯀꯣꯏꯔꯒ ꯑꯣꯛꯇꯕ ꯂꯤꯆꯠ ꯆꯠꯄ, ꯃꯤꯒꯤ ꯃꯇꯨ ꯃꯆꯥ ꯂꯩ ꯈꯪꯅ ꯈꯪꯉꯕ ꯅꯨꯄꯥꯗ ꯐꯥꯎꯕ ꯃꯈꯣꯏꯅ ꯅꯨꯄꯥꯗꯣ ꯀꯣꯏꯁꯟꯕ, ꯑꯣꯛꯇ ꯂꯤꯆꯠ ꯆꯠꯄ, ꯁꯤꯒꯨꯝꯕ ꯃꯌꯥꯝ ꯊꯦꯡꯅꯔꯦ꯫ ꯁꯤ ꯌꯥꯔꯤꯃꯈꯩꯗꯤ ꯇꯧꯕꯤꯔꯣꯏꯗꯕꯅꯤ꯫ ꯑꯩꯈꯣꯏꯒꯤ ꯌꯨꯝ ꯄꯥꯜꯂꯒ ꯍꯜꯂꯛꯄ ꯅꯨꯄꯤꯁꯤꯡꯁꯨ ꯄꯥꯜꯂꯨꯔꯕ ꯃꯧꯁꯤꯡꯅ ꯂꯩꯁꯥꯕꯤ ꯁꯥꯔꯒ ꯂꯩꯕ, ꯅꯨꯄꯥ ꯀꯣꯏꯕ, ꯑꯃꯒ ꯑꯃꯒ ꯆꯣꯞꯆꯥ ꯆꯣꯞꯆꯥ ꯇꯧꯔꯒ ꯂꯩꯕ ꯃꯌꯥꯝꯁꯨ ꯊꯦꯡꯅꯔꯦ꯫ ꯃꯌꯥꯝꯁꯨ ꯄꯥꯎꯁꯨ ꯃꯌꯥꯝ ꯇꯥꯔꯦ꯫ ꯖꯨꯒꯣꯠ ꯆꯥꯕ ꯆꯥꯗꯕ, ꯅꯨꯄꯥ ꯈꯪꯗꯦ ꯅꯨꯄꯤ ꯈꯪꯗꯦ ꯃꯌꯥꯝ ꯂꯩꯔꯦ, ꯃꯌꯥꯝ ꯊꯣꯛꯑꯦ꯫ ꯑꯗꯨꯕꯨꯗꯤ ꯃꯤ ꯌꯥꯝꯃꯗꯤ ꯊꯤ ꯌꯥꯝꯃꯦ ꯍꯥꯏꯕꯗꯨꯅꯤ꯫ ꯃꯇꯨ ꯃꯆꯥ ꯂꯩꯔꯦ ꯈꯪꯉꯕ ꯅꯨꯄꯥꯗꯨꯗꯤ ꯁꯤꯒꯨꯝꯕ ꯃꯤꯠꯌꯦꯡ ꯀꯥꯔꯟ ꯆꯟꯕꯤꯔꯣꯏꯗꯕꯅꯤ꯫ ꯍꯣꯏ, ꯅꯨꯄꯥꯗꯨꯅ ꯅꯨꯄꯤ ꯈꯥꯏꯅꯈꯤꯕ ꯑꯣꯏ, ꯄꯥꯈꯪꯗꯨ ꯑꯣꯏꯕ ꯌꯥꯏ, ꯑꯗꯨꯒꯨꯝꯕꯗꯤ ꯇꯧꯕꯤꯌꯨ꯫ ꯅꯠꯇꯕꯤꯗ ꯌꯨꯝ ꯄꯥꯜꯂꯕꯅꯤꯅ ꯃꯥꯒꯤ ꯏꯃꯨꯡꯗ ꯑꯩ ꯂꯩꯁꯟꯕ ꯀꯥꯏꯗꯦ, ꯏꯃꯨꯡ ꯊꯨꯒꯥꯏꯕ ꯌꯥꯕꯤꯒꯦ ꯍꯥꯏꯕꯒꯤ ꯋꯥꯈꯜꯂꯣꯟꯗꯣ ꯇꯣꯛꯄꯤꯌꯨ꯫ ꯑꯇꯣꯞꯄ ꯌꯨꯝ ꯄꯥꯜꯂꯕ ꯅꯨꯄꯤ ꯑꯃꯅ ꯍꯜꯂꯛꯑꯒ ꯂꯩꯕꯗ ꯑꯇꯣꯞꯄ ꯌꯨꯝ ꯑꯃꯗ, ꯃꯇꯨ ꯃꯆꯥ ꯂꯩꯔꯕ ꯏꯃꯨꯡ ꯑꯃꯗ ꯑꯃꯒꯤ ꯅꯨꯄꯥꯒ ꯈꯪꯅꯕ, ꯀꯣꯏꯅꯕ, ꯅꯨꯡꯁꯤꯅꯕ ꯍꯥꯏꯕꯁꯦ ꯌꯨꯝꯗꯨ ꯊꯨꯒꯥꯏꯕꯒꯨꯝꯕꯅꯤ, ꯆꯞ ꯃꯥꯟꯅꯩ꯫ ꯃꯤꯒꯤ ꯊꯃꯣꯏ ꯀꯥꯏꯅꯕ ꯊꯕꯛꯅꯤ꯫ ꯁꯤꯒꯨꯝꯕꯁꯤꯗꯤ ꯊꯕꯛ ꯇꯧꯍꯟꯒꯦ꯫ ꯊꯥꯡꯉꯩ ꯁꯦꯡꯅ ꯌꯨꯝ ꯄꯥꯟꯗꯕ ꯌꯥꯗꯦ, ꯈꯪꯅꯗꯕ ꯌꯥꯗꯦ꯫ ꯆꯨꯝꯃꯦ, ꯄꯨꯟꯁꯤꯅꯦ, ꯏꯇꯣꯝꯗ ꯂꯩꯕ ꯌꯥꯄꯣꯠꯇꯦ, ꯑꯅꯤ ꯁꯨꯗꯕ ꯌꯥꯄꯣꯠꯇꯦ꯫ ꯑꯗꯨ ꯑꯣꯏ ꯇꯥꯔꯒꯁꯨ ꯃꯤꯒꯤ ꯃꯀꯥꯗ ꯌꯦꯠꯂꯣꯏꯗꯕ, ꯃꯇꯨ ꯃꯆꯥ ꯂꯩꯇꯕ, ꯈꯥꯏꯅꯈꯤꯕꯅꯤ ꯈꯪꯗꯦ, ꯃꯇꯨ ꯂꯩꯈꯤꯗꯕꯅꯤ ꯈꯪꯗꯦ, ꯈꯨꯗꯣꯡꯊꯤꯕ ꯊꯣꯛꯄꯗꯒꯤ ꯄꯥꯈꯪꯅꯤ ꯈꯪꯗꯦ, ꯑꯗꯨꯒꯨꯝꯕꯗ ꯊꯤꯔꯒ ꯑꯣꯏꯅ ꯂꯩꯕꯤꯌꯨ꯫ ꯄꯥꯈꯪ ꯍꯥꯏꯔꯒꯁꯨ ꯅꯦꯅ ꯃꯥꯒꯤ ꯋꯥꯈꯜꯂꯣꯟꯗꯣ ꯈꯪꯗꯣꯛꯑꯒ ꯃꯥꯕꯨ ꯂꯧꯕ ꯉꯝꯒꯗꯕ, ꯊꯃꯣꯏ ꯁꯦꯡꯕ, ꯂꯧꯊꯣꯛ ꯆꯥꯊꯣꯛꯄ ꯌꯥꯅꯕ ꯅꯨꯄꯤꯗꯨꯒꯤ ꯍꯛꯆꯥꯡꯕꯨ ꯑꯗꯨꯒꯨꯝꯕ ꯈꯟꯗꯕ ꯌꯦꯡꯉꯒ ꯑꯣꯏꯅ ꯇꯧꯕꯤꯌꯨ, ꯁꯤ ꯍꯥꯏꯖꯅꯤꯡꯉꯦ꯫ ꯃꯈꯣꯏ ꯃꯈꯣꯏꯒꯤ ꯋꯥꯈꯜꯂꯣꯟ ꯑꯗꯨ ꯀꯔꯤꯅꯣ ꯍꯥꯏꯅ ꯈꯪꯕ ꯉꯝꯕ ꯅꯠꯇꯦ꯫ ꯑꯩꯈꯣꯏꯅ ꯃꯈꯣꯏꯒꯤ ꯋꯥꯈꯜꯂꯣꯟꯗꯨ ꯊꯤꯡꯉꯨꯕ ꯉꯝꯕꯁꯨ ꯅꯠꯇꯦ꯫ ꯃꯈꯣꯏꯒꯤ ꯑꯄꯥꯝꯕ, ꯃꯈꯣꯏꯒꯤ ꯑꯅꯤꯡꯕꯗꯣ ꯄꯥꯡꯊꯣꯛꯆꯕꯅꯤ ꯌꯥꯔꯦ, ꯀꯩꯁꯨ ꯀꯥꯏꯗꯔꯦ ꯌꯥꯔꯦ, ꯃꯈꯣꯏꯒꯤ ꯑꯅꯤꯡꯕ ꯑꯄꯥꯝꯕ ꯄꯥꯡꯊꯣꯛꯆꯕꯅꯤ ꯌꯥꯔꯦ꯫ ꯑꯗꯨꯕꯨ ꯇꯧꯔꯤꯕ ꯊꯕꯛꯁꯤꯡ ꯑꯁꯤ ꯃꯤꯃꯥꯡ ꯊꯣꯛꯂꯛꯀꯅꯨ꯫ ꯃꯅꯨꯡꯗ ꯇꯧꯔꯒ ꯖꯨ ꯖꯨ ꯂꯣꯏꯁꯤꯟꯅꯕ, ꯃꯤꯃꯥꯡ ꯊꯣꯛꯑꯒ ꯍꯦꯛꯇ ꯏꯀꯥꯏ ꯁꯪꯒꯣꯏ ꯍꯥꯡꯕꯒꯤ ꯐꯤꯕꯝꯗ ꯍꯦꯛꯇ ꯅꯨꯄꯥ ꯈꯔꯒ ꯂꯩꯃꯤꯟꯅꯔꯝ, ꯅꯨꯄꯤ ꯈꯔꯒ ꯂꯩꯃꯤꯟꯅ, ꯅꯥꯇꯩ ꯆꯥꯗꯕ ꯈꯔ ꯇꯧꯔꯝ, ꯁꯤꯒꯨꯝꯕ ꯃꯌꯥꯝ ꯑꯁꯦ ꯊꯣꯛꯇꯅꯕ ꯏꯁꯥ ꯏꯁꯥꯅ ꯁꯤꯒꯨꯝꯕ ꯊꯕꯛꯁꯤꯡ ꯆꯠꯊꯒꯦ ꯍꯥꯏꯔꯕꯗꯤ ꯃꯤ ꯐꯣꯡ ꯇꯥꯗꯅꯕ ꯂꯣꯟꯅ ꯊꯨꯝꯅ ꯇꯧꯕꯤꯌꯨ꯫ ꯁꯃꯥꯖꯁꯤꯗ ꯁꯕꯥꯛ ꯐꯥꯠꯂꯛꯀꯅꯨ, ꯌꯥꯝ ꯏꯀꯥꯏꯅꯤꯡꯉꯥꯏꯅꯤ꯫ ꯁꯤꯒꯨꯝꯕ ꯊꯧꯗꯣꯛꯁꯤꯡ ꯑꯁꯤ ꯑꯣꯛꯇꯕ ꯑꯣꯛꯇꯕꯤꯅ ꯄꯤꯛ ꯊꯜꯂꯦ꯫ ꯃꯤꯅ ꯍꯥꯏꯅꯒꯗꯕ, ꯊꯪꯅꯕ ꯂꯝꯁꯤꯡꯅ ꯍꯥꯏꯅꯒꯗꯕ ꯄꯣꯠꯁꯤꯡ ꯑꯁꯤꯗꯤ ꯇꯧꯍꯟꯖꯅꯤꯡꯗꯦ꯫ ꯏꯁꯥ ꯏꯁꯥꯅ ꯒ꯭ꯌꯥꯟ ꯇꯥꯅꯁꯤ꯫ ꯑꯗꯨꯒ ꯑꯩꯈꯣꯏꯒꯤ ꯃꯩꯇꯩ ꯅꯨꯄꯤꯅ ꯑꯇꯩ ꯑꯇꯩ ꯖꯥꯇꯤꯗꯗꯤ ꯍꯥꯏꯖꯔꯣꯏ, ꯑꯩꯈꯣꯏ ꯃꯅꯤꯄꯨꯔꯗ ꯂꯩꯔꯤꯕ ꯖꯥꯇꯤꯁꯤꯡꯁꯤꯒ ꯋꯥꯡꯃꯗ ꯂꯩꯔꯤꯕ ꯑꯇꯣꯞ ꯑꯇꯣꯞꯄ ꯂꯝꯒꯤ ꯁ꯭ꯇꯦꯠꯁꯤꯡꯁꯤꯒ ꯌꯥꯝꯅ ꯈꯦꯠꯅꯩ꯫ ꯑꯩꯈꯣꯏꯒꯤ ꯃꯅꯤꯄꯨꯔ ꯃꯁꯦꯟꯗ ꯄꯥꯟꯕ ꯑꯣꯏꯔꯒꯗꯤ ꯅꯨꯄꯤ ꯅꯍꯥꯗ ꯑꯣꯠꯄ ꯈꯣꯠꯄꯒꯤ ꯊꯕꯛꯁꯦ ꯌꯥꯝꯅ ꯍꯟꯊꯩ꯫ ꯑꯗꯨꯒ ꯑꯇꯣꯞꯄ ꯖꯥꯇꯤ ꯃꯌꯥꯡꯗ ꯃꯌꯨꯝ ꯄꯥꯜꯂꯒꯗꯤ ꯃꯌꯥꯡꯒ ꯑꯩꯈꯣꯏ ꯃꯩꯇꯩꯁꯤꯡꯒ ꯃꯅꯤꯄꯨꯔꯗ ꯂꯩꯔꯤꯕ ꯃꯤꯁꯤꯡꯒ ꯋꯥꯈꯜꯂꯣꯟꯁꯦ ꯈꯔꯗꯤ ꯈꯦꯠꯅꯩ꯫ ꯃꯌꯥꯡ ꯍꯥꯏꯕꯁꯤꯗꯤ ꯃꯌꯥꯝꯅꯁꯨ ꯍꯦꯟꯅ ꯈꯪꯕꯤꯔꯝꯃꯒꯅꯤ꯫ ꯃꯈꯣꯏꯁꯦ ꯀꯔꯥꯝ ꯆꯥꯎꯕ, ꯑꯅꯧꯕ ꯐꯖꯕ ꯌꯥꯝꯅ ꯄꯥꯝꯕ, ꯄꯩꯁꯥ ꯄꯥꯏꯔꯤꯉꯩ, ꯃꯥꯒꯤ ꯃꯔꯜ ꯂꯩꯔꯤꯉꯩ ꯆꯨꯞꯊꯣꯛꯀꯦ ꯂꯧꯊꯣꯛꯀꯦ ꯍꯥꯏꯕ ꯃꯤꯅꯤ꯫ ꯃꯈꯣꯏꯅ ꯃꯔꯜ ꯄꯥꯏꯔꯛꯇ꯭ꯔꯕ, ꯃꯁꯥꯗ ꯑꯅꯥ ꯑꯌꯦꯛ ꯁꯣꯟꯊꯔꯛꯑꯕ, ꯃꯁꯥꯒꯤ ꯐꯤꯕꯝꯗ ꯑꯀꯥꯏꯕ ꯂꯥꯛꯑꯕ, ꯁꯤꯒꯤ ꯃꯇꯝꯁꯤꯗꯗꯤ ꯃꯌꯥꯡ ꯑꯁꯦ ꯑꯅꯧꯕ ꯄꯥꯝꯃꯦ꯫ ꯅꯨꯄꯤ ꯑꯅꯧꯕ ꯊꯤꯒꯦ, ꯑꯅꯧꯕ ꯂꯧꯒꯦ ꯍꯥꯏꯔꯛꯑꯅꯤ꯫ ꯃꯥꯒꯤ ꯅꯨꯄꯤꯗꯨꯕꯨ ꯅꯨꯄꯤ ꯑꯣꯏꯅ ꯅꯨꯡꯁꯤꯅ, ꯃꯁꯥ ꯁꯣꯜꯂꯦ, ꯑꯅꯥ ꯑꯌꯦꯛ ꯈꯪꯗꯦ, ꯃꯇꯝꯒꯤ ꯃꯇꯨꯡ ꯏꯟꯅ ꯃꯤ ꯑꯍꯣꯡꯕ ꯍꯥꯏꯗꯅ ꯐꯖꯔꯝꯕꯗꯒꯤ ꯊꯤꯖꯤꯜꯂꯛꯄ ꯌꯥꯏ, ꯅꯣꯏꯔꯝꯕꯗꯒꯤ ꯀꯪꯉꯝꯕ ꯌꯥꯏ, ꯀꯪꯉꯝꯕꯗꯒꯤ ꯅꯣꯏꯔꯝꯕ ꯌꯥꯏ, ꯊꯕꯛ ꯏꯪꯈꯥꯡ ꯇꯧꯔꯝꯕꯗꯒꯤ ꯄꯣꯊꯥꯔꯛꯄ ꯌꯥꯏ, ꯑꯅꯥꯕ ꯀꯌꯥ ꯂꯣꯏꯅꯔꯛꯄ ꯌꯥꯏ꯫ ꯁꯤꯒꯨꯝꯕ ꯃꯌꯥꯝ ꯑꯁꯦ ꯊꯣꯛꯂꯛꯑꯒꯗꯤ ꯃꯌꯥꯡꯉꯩꯗꯤ ꯄꯥꯝꯃꯛꯇꯦ꯫ ꯃꯈꯣꯏꯗꯤ ꯑꯅꯧꯕ ꯄꯥꯝꯃꯦ, ꯑꯅꯧꯕ ꯁꯤꯟꯕ꯫ ꯑꯅꯧꯕ ꯑꯃ ꯁꯤꯜꯂꯅꯤ, ꯑꯗꯨꯒ ꯑꯩꯈꯣꯏꯒꯤ ꯃꯩꯇꯩ ꯅꯨꯄꯤ ꯈꯪꯗꯦ, ꯑꯃ ꯈꯪꯗꯦ, ꯏꯟꯊꯣꯔꯛꯑꯅꯤ, ꯄꯥꯝꯗ꯭ꯔꯦꯅ꯫ ꯁꯤ ꯃꯈꯣꯏꯒꯤ ꯂꯤꯆꯠꯅꯦ, ꯃꯈꯣꯏꯒꯤ ꯍꯧꯅꯕꯤꯅꯤ꯫ ꯁꯤ ꯑꯩꯈꯣꯏꯅ ꯁꯥꯎꯔꯨꯕ ꯉꯥꯡꯉꯨꯕ ꯌꯥꯕ ꯅꯠꯇꯦ꯫ ꯃꯌꯥꯡꯒꯤ ꯂꯤꯆꯠꯁꯦ ꯍꯥꯜꯂꯕ ꯃꯇꯨꯡꯗ ꯃꯌꯥꯡꯁꯤꯡꯁꯦ ꯀꯔꯝ ꯀꯔꯝꯕ ꯂꯤꯆꯠ ꯆꯠꯂꯤ? ꯃꯈꯣꯏꯗꯤ ꯅꯨꯄꯤꯁꯤꯡꯁꯦ ꯅꯨꯄꯤ ꯑꯣꯏꯅ ꯎꯗꯦ, ꯅꯨꯄꯤꯁꯨ ꯉꯥꯏ ꯅꯨꯄꯥꯁꯤꯡꯁꯦ ꯅꯨꯄꯤ ꯑꯣꯏꯅ ꯎꯗꯕ ꯈꯤꯇꯪ ꯌꯥꯎꯋꯤ꯫ ꯑꯐꯥꯎꯕ ꯁꯦꯂꯦꯕ꯭ꯔꯤꯇꯤꯒꯨꯝꯕ, ꯄꯩꯁꯥ ꯌꯥꯝꯅ ꯄꯥꯏꯕ ꯕꯤꯖꯤꯅꯦꯁꯃꯦꯟꯒꯨꯝꯕꯁꯤꯗꯤ ꯃꯈꯣꯏꯗꯤ ꯅꯨꯄꯤ ꯅꯨꯄꯥ ꯈꯪꯗꯦ, ꯃꯤ ꯑꯣꯏꯅ ꯑꯝꯇ ꯎꯅꯗꯦ꯫ ꯁꯥꯟꯅꯄꯣꯠꯀꯨꯝꯕ, ꯑꯩꯈꯣꯏꯒꯤ ꯆꯤꯡꯒꯝꯒꯨꯝꯕ, ꯁꯥꯟꯅꯄꯣꯠꯀꯨꯝꯕ, ꯃꯈꯣꯏꯅ ꯄꯥꯏꯅꯤꯡꯕ, ꯁꯥꯟꯅꯅꯤꯡꯕ ꯐꯨꯔꯤꯠ ꯐꯤꯔꯣꯜꯒꯨꯝꯕ ꯄꯥꯝꯗ꯭ꯔꯀꯥꯟꯗ ꯊꯣꯛ ꯊꯣꯛ ꯂꯪꯊꯣꯛꯄ, ꯑꯗꯨꯒꯨꯝꯕ ꯉꯥꯛꯇꯅꯦ ꯃꯈꯣꯏꯅ ꯆꯠꯊꯔꯤꯕꯁꯤꯡ ꯑꯁꯦ꯫ ꯁꯤ ꯑꯩꯈꯣꯏ ꯆꯅꯨꯔꯥꯁꯤꯡꯅ ꯈꯪꯒꯗꯕꯅꯤ꯫ ꯃꯌꯥꯡ ꯅꯨꯄꯥꯗ ꯃꯌꯨꯝ ꯄꯥꯟꯒꯦ ꯍꯥꯏꯔꯒꯗꯤ ꯃꯥꯁꯦ ꯀꯃꯥꯏꯅ ꯇꯧꯒꯦ ꯍꯥꯏꯕ ꯋꯥꯈꯜꯂꯣꯟꯗꯣ ꯈꯪꯗꯣꯛꯄꯤꯕꯅ ꯐꯩ꯫ ꯑꯗꯨꯒ ꯃꯈꯣꯏ 100ꯒꯤ ꯃꯅꯨꯡꯗ 80%ꯗꯤ ꯁꯤꯒꯨꯝꯕ ꯅꯨꯄꯤꯁꯦ ꯄꯥꯝꯗ ꯄꯥꯝꯗ꯭ꯔꯒ ꯍꯨꯟꯗꯣꯛꯄ ꯉꯥꯛꯇꯅꯤ꯫ 20% ꯈꯛꯇꯅꯤ ꯊꯃꯣꯏ ꯁꯦꯡꯅ ꯃꯈꯣꯏꯅ ꯄꯨꯟꯁꯤ ꯆꯨꯞꯄ ꯂꯩꯃꯤꯟꯅꯕ ꯍꯥꯏꯕꯁꯦ꯫ ꯑꯇꯩꯗꯤ ꯑꯣꯏꯗ ꯄꯥꯗꯕ ꯉꯥꯛꯇꯅꯤ꯫ ꯉꯥꯏꯍꯥꯛ ꯂꯩꯔꯒ ꯑꯃ ꯈꯟꯅꯅꯤ, ꯑꯃ ꯁꯦꯝꯃꯤ, ꯃꯈꯣꯏꯗ ꯑꯗꯨꯒꯨꯝꯕ ꯂꯩꯇꯦ꯫ ꯃꯈꯣꯏꯒꯤ ꯋꯥꯈꯜꯂꯣꯟꯁꯦ ꯇꯣꯉꯥꯜꯂꯦ꯫ ꯑꯩꯈꯣꯏ ꯂꯩꯔꯤꯕ ꯑꯩꯈꯣꯏ ꯃꯅꯤꯄꯨꯔꯒꯤ ꯆꯠꯅꯔꯤꯕ ꯂꯣꯟꯆꯠꯁꯤꯒ ꯃꯌꯥꯡꯉꯩꯅ ꯆꯠꯅꯔꯤꯕ ꯂꯣꯟꯆꯠꯁꯤꯒ ꯌꯥꯝꯅ ꯈꯦꯠꯅꯩ꯫ ꯁꯤ ꯏꯁꯥ ꯏꯁꯥꯅ ꯈꯪꯕꯤꯒꯗꯕꯅꯦ꯫ ꯑꯩꯈꯣꯏꯒꯤ ꯅꯨꯄꯤꯁꯤꯡꯅ ꯃꯌꯥꯡꯁꯤ ꯀꯔꯤ ꯋꯥꯈꯜꯁꯦ, ꯁꯝꯅ ꯍꯥꯏꯔꯕꯗ ꯑꯩꯈꯣꯏꯒꯤ ꯃꯌꯥꯡꯒꯤ ꯁꯦꯂꯦꯕ꯭ꯔꯤꯇꯤ ꯃꯌꯥꯝꯗ ꯌꯦꯡꯉꯣ, ꯃꯈꯣꯏꯁꯦ ꯀꯔꯝꯕ ꯂꯤꯆꯠ ꯆꯠꯀꯦ ꯌꯦꯡꯉꯣ꯫ ꯃꯈꯣꯏꯒꯤ ꯂꯤꯆꯠ ꯁꯥꯖꯠ, ꯃꯈꯣꯏꯒꯤ ꯌꯨꯝ ꯄꯥꯜꯂꯕ ꯃꯇꯨꯡꯗ ꯀꯃꯥꯏꯅ ꯇꯧꯒꯦ? ꯃꯆꯥ ꯄꯥꯈꯪ ꯂꯩꯁꯥꯕꯤ ꯐꯥꯏ ꯐꯥꯎꯕꯗ ꯑꯗꯨꯝ ꯈꯥꯏꯅꯩ꯫ ꯅꯨꯄꯤ ꯑꯃ ꯑꯗꯨꯝ ꯊꯤ, ꯅꯨꯄꯤ ꯀꯣꯏꯗ ꯀꯣꯏ꯫ ꯑꯗꯒꯤ ꯕꯤꯖꯤꯅꯦꯁꯃꯦꯟ, ꯕꯤꯖꯤꯅꯦꯁ ꯆꯥꯎꯅ ꯆꯥꯎꯅ ꯇꯧꯕ, ꯄꯩꯁꯥ ꯀꯔꯣꯔ ꯀꯔꯣꯔ ꯄꯥꯏꯕ ꯃꯤꯉꯩꯁꯨ ꯌꯦꯡꯉꯣ꯫ ꯑꯗꯨꯝ ꯃꯈꯣꯏꯁꯦ ꯁꯤꯒꯤ ꯂꯤꯆꯠ ꯁꯥꯖꯠꯁꯦ ꯂꯣꯏꯅꯃꯛ ꯆꯠꯂꯦ꯫ ꯁꯤꯁꯦ ꯅꯨꯄꯥꯗ ꯈꯪꯗꯦ, ꯅꯨꯄꯤꯗꯒ ꯅꯠꯇꯦ꯫ ꯑꯗꯨꯅ ꯃꯈꯣꯏꯒꯨꯝꯕꯗ ꯂꯩꯒꯦ ꯍꯥꯏꯕꯗꯤ ꯌꯥꯝ ꯂꯨꯏ꯫ ꯑꯗꯨꯅ ꯌꯥꯝ ꯍꯦꯟꯅ ꯑꯩꯈꯣꯏꯅ ꯍꯦꯛꯇ ꯅꯨꯡꯁꯤꯅꯔꯦ ꯈꯣꯠꯂꯦꯅ ꯍꯦꯛꯇ ꯂꯩꯔꯒꯗꯤ ꯑꯩꯈꯣꯏꯗꯣ ꯃꯥꯡꯖꯕ, ꯑꯩꯈꯣꯏꯒꯤ ꯂꯩꯔꯤꯕ ꯅꯨꯄꯤꯁꯤꯡꯗ ꯃꯥꯡꯖꯕ ꯉꯥꯛꯇ ꯑꯣꯏꯒꯅꯤ꯫ ꯃꯌꯥꯡꯒꯤ ꯃꯒꯨꯟꯁꯦ ꯃꯌꯥꯝ, ꯑꯗꯨꯅ ꯃꯌꯥꯝꯅ ꯑꯗꯨꯝ ꯈꯪꯕꯤꯌꯣ꯫ ꯑꯗꯨꯒ ꯃꯅꯨꯡꯒꯤ ꯑꯀꯣꯏꯕꯗ ꯂꯩꯔꯤꯕ ꯂꯩꯀꯥꯏꯁꯤꯡꯗꯨꯗꯤ ꯍꯥꯏꯖꯔꯣꯏꯒꯦ꯫ ꯑꯗꯥꯏꯗ ꯂꯩꯔꯤꯕ ꯃꯤꯁꯤꯡꯁꯤꯁꯨ, ꯅꯨꯄꯤꯁꯤꯡꯁꯤꯁꯨꯅꯦ ꯑꯩꯅ ꯍꯥꯏꯖꯅꯤꯡꯕꯗꯤ, ꯃꯈꯣꯏ ꯃꯈꯣꯏ ꯑꯗꯥꯏꯗ ꯂꯩꯔꯤꯕ ꯃꯌꯥꯡꯁꯤꯡ, ꯕꯤꯍꯥꯔꯗꯩꯅꯤ ꯈꯪꯗꯦ, ꯎꯠꯇꯔ ꯄ꯭ꯔꯗꯦꯁꯇꯩꯅꯤ ꯈꯪꯗꯦ, ꯇꯥꯃꯤꯜ ꯅꯥꯗꯨꯗꯩꯅꯤ ꯈꯪꯗꯦ, ꯃꯅꯤꯄꯨꯔꯗ ꯕꯤꯖꯤꯅꯦꯁ ꯇꯧꯕ ꯂꯥꯛꯄ, ꯄꯩꯁꯥ ꯇꯥꯟꯕ ꯂꯥꯛꯄ, ꯁꯤꯒꯤ ꯊꯕꯛ ꯇꯧꯕꯅꯤ ꯈꯪꯗꯦ, ꯊꯕꯛ ꯁꯨꯕ, ꯆꯦꯛ ꯁꯨꯕ ꯌꯥꯎꯕꯅꯤ ꯈꯪꯗꯦ, ꯂꯩꯈ꯭ꯔꯦ, ꯗꯨꯀꯥꯟ ꯐꯝꯕ ꯌꯥꯎꯕꯅꯤ ꯈꯪꯗꯦ, ꯄꯣꯠ ꯆꯩ ꯍꯨꯟꯗꯣꯛ ꯍꯨꯟꯖꯤꯟ ꯇꯧꯕ ꯌꯥꯎꯕꯅꯤ ꯈꯪꯗꯦ, ꯃꯅꯤꯄꯨꯔꯗ ꯂꯥꯛꯑꯒ ꯄꯩꯁꯥ ꯇꯥꯟꯕ ꯂꯥꯛꯏꯕ ꯃꯤꯁꯤꯡ ꯑꯁꯤꯗ ꯑꯩꯈꯣꯏꯒꯤ ꯃꯩꯇꯩ ꯅꯨꯄꯤꯁꯤꯡꯁꯤꯅ ꯍꯦꯛꯇ ꯂꯩꯁꯟꯕ꯫ ꯀꯔꯤ ꯋꯥꯈꯜꯂꯣꯟꯗꯒꯤ ꯑꯁꯨꯒꯨꯝꯕ ꯃꯤꯁꯤꯡꯁꯦ ꯂꯩꯁꯜꯂꯤꯕꯅꯣ ꯁꯤꯅꯤ꯫ ꯃꯈꯣꯏꯒꯨꯝꯕ ꯃꯤꯗꯨꯗ ꯂꯩꯕꯒꯤ ꯋꯥꯈꯜꯂꯣꯟ ꯄꯣꯛꯂꯤꯕꯁꯦ ꯀꯔꯤꯒꯤꯅꯣ? ꯑꯗꯨꯒ ꯂꯥꯛꯏꯕ ꯃꯤꯁꯤꯡ ꯑꯁꯦ ꯃꯈꯣꯏꯗ ꯚꯔꯥꯗ ꯂꯩꯔꯒ, ꯑꯗꯥꯏꯗꯨꯗ ꯚꯔꯥꯗ ꯂꯩꯔꯒ ꯕꯦꯀꯔꯤ ꯁꯨꯡꯕ ꯌꯥꯎꯔꯤꯕꯅꯤ, ꯑꯗꯒꯤ ꯃꯤꯒꯤ ꯊꯥꯔ ꯊꯥꯔꯒ ꯄꯣꯠ ꯐꯝꯕ ꯌꯥꯎꯔꯤꯕꯅꯤ, ꯊꯕꯛ ꯁꯨꯕ ꯌꯥꯎꯔꯤꯕꯅꯤ, ꯍꯣꯇꯦꯜꯗ ꯁꯨꯕ ꯌꯥꯎꯔꯤꯕꯅꯤ꯫ ꯁꯤꯒꯨꯝꯕꯁꯤꯡ ꯑꯁꯤꯗ ꯑꯗꯨꯒꯨꯝꯕ ꯃꯤꯁꯤꯡ ꯑꯗꯨꯅ ꯄꯩꯁꯥ ꯈꯔ ꯄꯤꯔꯅꯤ, ꯃꯥꯒꯤ ꯑꯄꯥꯝꯕ ꯈꯔ ꯅꯨꯄꯤꯁꯤꯡꯗꯨꯒꯤ ꯈꯔ ꯇꯧꯕꯤꯔꯅꯤ꯫ ꯁꯤꯗꯩꯁꯤꯗ ꯃꯈꯣꯏꯅ ꯃꯃꯤꯠ ꯃꯅꯥ ꯊꯥꯒꯠꯇꯅ ꯄꯩꯁꯥ ꯄꯥꯏꯔꯕꯅꯤ ꯍꯥꯏꯗꯅ ꯃꯈꯣꯏꯒꯤ ꯄꯨꯝꯅꯃꯛ ꯀꯠꯊꯣꯛꯄ, ꯑꯗꯨꯒ ꯂꯩꯕ ꯐꯥꯎ ꯌꯥꯎꯁꯜꯂꯤꯕꯅꯤ꯫ ꯑꯗꯨꯒ ꯃꯈꯣꯏꯅ ꯖꯑꯣꯡ ꯏꯜꯂꯒ ꯃꯌꯥꯡ ꯅꯨꯄꯥꯗꯣ ꯆꯦꯜꯂꯒ ꯂꯩꯁꯟꯕ, ꯌꯨꯝꯗꯨꯗ ꯊꯝꯕ, ꯁꯤꯒꯨꯝꯕ ꯃꯌꯥꯝ ꯊꯦꯡꯅꯔꯦ꯫ ꯚꯔꯥꯗ ꯂꯩꯃꯤꯟꯅꯔꯅꯤ ꯃꯇꯩ ꯃꯅꯥꯎ ꯑꯣꯏꯅ, ꯑꯗꯨꯒ ꯅꯨꯄꯥꯗꯨꯅ ꯃꯥꯒꯤ ꯄꯩꯁꯥ ꯇꯥꯟꯕ ꯈꯪꯗꯦ, ꯃꯥꯒꯤ ꯃꯇꯤꯛ ꯆꯥꯔꯦ, ꯁꯨꯕ ꯂꯣꯏꯔꯦ ꯍꯥꯏꯔꯀꯥꯟꯗ ꯅꯨꯄꯤꯗꯣ ꯄꯥꯝꯃꯛꯇꯦꯅ ꯆꯠꯈ꯭ꯔꯅꯤ ꯍꯨꯟꯗꯣꯛꯑꯝꯃꯒ, ꯅꯨꯄꯤꯗꯣ ꯈꯛꯇ ꯃꯥꯡꯖꯔ ꯂꯩꯍꯧꯋꯦ꯫ ꯁꯤꯒꯨꯝꯕꯁꯤꯡ ꯑꯁꯦ ꯃꯌꯥꯝ ꯊꯣꯛꯑꯦ꯫ ꯁꯤ ꯃꯌꯥꯝ ꯊꯦꯡꯅꯔꯕꯅꯤ꯫ ꯏꯁꯥ ꯏꯁꯥꯅ ꯒ꯭ꯌꯥꯟ ꯇꯥꯕꯤꯕꯅ ꯐꯩ꯫ ꯑꯗꯨꯅ ꯌꯥꯔꯤꯃꯈꯩꯗꯤ ꯃꯌꯥꯡ ꯅꯨꯄꯥꯁꯤꯡꯗ ꯃꯣꯏꯊꯦꯝ ꯇꯧꯕꯗ ꯆꯪꯕꯤꯗꯕ, ꯂꯧꯕꯤꯗꯕ, ꯃꯈꯣꯏꯁꯦ ꯀꯅꯥꯅꯣ ꯀꯔꯤꯅꯣ ꯍꯥꯏꯕꯁꯦ ꯃꯨꯟꯅ ꯈꯪꯕꯤꯗꯕ꯫ ꯑꯩꯈꯣꯏ ꯃꯌꯥꯡ ꯅꯠꯇꯕ ꯃꯅꯤꯄꯨꯔꯁꯤꯗ ꯃꯌꯥꯝ ꯂꯩꯔꯤꯅ, ꯏꯔꯩꯆꯥ ꯃꯌꯥꯝ ꯂꯩꯔꯤ꯫ ꯃꯌꯥꯡ ꯑꯩꯅ ꯑꯩꯈꯣꯏꯒꯤ ꯃꯩꯇꯩ ꯅꯨꯄꯥꯗꯒꯤ ꯀꯔꯤ ꯍꯦꯟꯒꯦ? ꯃꯅꯤꯄꯨꯔꯗ ꯂꯩꯔꯤꯁꯤꯡꯗꯒꯤ ꯃꯈꯣꯏꯅ ꯀꯔꯤ ꯍꯦꯟꯒꯦ, ꯀꯔꯤ ꯋꯥꯠꯀꯦ? ꯑꯇꯣꯞꯄ ꯖꯥꯇꯤꯗ ꯌꯨꯝ ꯄꯥꯟꯗꯨ ꯁꯔꯨꯛꯄꯨꯗꯤ ꯏꯔꯩꯆꯥꯗ ꯄꯥꯟꯕꯅ ꯈ꯭ꯋꯥꯏꯗꯒꯤ ꯍꯦꯟꯅ ꯐꯕꯅꯤ꯫ ꯃꯌꯥꯝꯅ ꯈꯪꯕꯤꯒꯗꯕꯗꯤ ꯌꯥꯝꯅ ꯃꯔꯨ ꯑꯣꯏꯕ ꯑꯃꯅ, ꯑꯩ ꯑꯩꯒꯤ ꯏꯖꯥꯇꯤꯗ ꯌꯨꯝ ꯄꯥꯟꯕꯁꯤꯗꯒꯤ ꯍꯦꯟꯅ ꯐꯕ ꯀꯔꯤꯁꯨ ꯂꯩꯇꯕꯅꯦ꯫ ꯋꯥꯈꯜꯂꯣꯟ ꯇꯤꯟꯅꯕ, ꯖꯥꯠ ꯇꯤꯟꯅꯕ, ꯆꯥꯖꯥ ꯌꯨꯊꯛ ꯄꯨꯝꯅꯃꯛ ꯇꯤꯟꯅꯕꯗ ꯂꯩꯕꯅ ꯐꯕꯅꯦ꯫ ꯑꯇꯣꯞꯄ ꯖꯥꯇꯤꯗ ꯌꯨꯝ ꯄꯥꯟꯕ ꯍꯥꯏꯕꯁꯦ ꯄꯨꯔꯥ ꯑꯣꯟꯗꯣꯔꯤꯕꯅꯤ꯫ ꯆꯠꯅꯕꯤ, ꯑꯩꯈꯣꯏꯅ ꯆꯥꯔꯝꯕ ꯍꯧꯅ ꯂꯝꯆꯠ ꯁꯥꯖꯠ ꯃꯌꯥꯝ ꯄꯨꯔꯥ ꯑꯣꯟꯗꯣꯔꯤꯕꯅꯤ꯫ ꯑꯩꯈꯣꯏꯅ ꯑꯩꯈꯣꯏꯒꯤ ꯏꯖꯥꯇꯤꯗ ꯌꯨꯝ ꯄꯥꯜꯂꯒꯗꯤ ꯑꯩꯈꯣꯏꯅ ꯇꯧꯅꯤꯡꯕ ꯃꯑꯣꯡꯗ ꯇꯧꯕ, ꯆꯠꯅꯤꯡꯕ ꯃꯑꯣꯡꯗ ꯆꯠꯄ, ꯑꯩꯈꯣꯏꯒꯤ ꯏꯄꯥ ꯏꯄꯨ ꯍꯥꯛꯇꯛꯇꯒꯤ ꯁꯨꯝ ꯆꯠꯅꯔꯒ ꯂꯥꯛꯄ ꯅꯤꯇꯤ ꯅꯤꯌꯣꯝꯗꯣ ꯑꯩꯈꯣꯏ ꯃꯩꯇꯩ ꯍꯥꯏꯕ ꯖꯥꯇꯤꯁꯤꯅ ꯁꯨꯝ ꯆꯠꯅꯔꯛꯄꯅꯤꯅ ꯁꯤꯒꯤ ꯆꯠꯅꯕꯤꯁꯤꯗ ꯑꯩꯈꯣꯏꯁꯨ ꯑꯗꯨꯝ ꯆꯠꯅ ꯉꯥꯛꯅ ꯆꯠꯄꯗ ꯑꯔꯥꯏꯕ ꯃꯌꯥꯝ ꯊꯣꯛꯀꯅꯤ꯫ ꯑꯗꯨꯒ ꯑꯩꯈꯣꯏꯅ ꯃꯌꯥꯡꯗ ꯄꯥꯝꯕ ꯍꯥꯏꯔꯣ, ꯄꯨꯔꯥ ꯆꯠꯅꯕꯤ, ꯅꯨꯃꯤꯠ ꯈꯨꯗꯤꯡꯒꯤ ꯃꯈꯣꯏꯒꯤ ꯆꯥꯕ ꯊꯛꯄꯁꯦ ꯄꯨꯔꯥ ꯈꯦꯠꯅꯕꯅꯦ꯫ ꯑꯗꯨꯅ ꯏꯁꯥ ꯏꯁꯥꯅ ꯌꯥꯝ ꯆꯦꯛꯁꯤꯟꯕꯤꯕꯅ ꯐꯩ꯫ ꯌꯥꯔꯤꯃꯈꯩꯗꯤ ꯃꯌꯥꯡꯗ ꯃꯌꯨꯝ ꯌꯨꯝ ꯄꯥꯝꯕꯤꯗꯕ, ꯄꯥꯝꯒꯦ ꯍꯥꯏꯔꯒꯁꯨ ꯑꯩ ꯑꯩꯒꯤ ꯖꯥꯠ ꯃꯥꯟꯅꯕ ꯃꯅꯤꯄꯨꯔꯗ ꯂꯩꯔꯤꯕꯁꯤꯡꯁꯤꯗ ꯑꯣꯏꯅ ꯄꯥꯝꯕꯤꯌꯨ, ꯑꯇꯣꯞꯄ ꯂꯝꯗ ꯆꯠꯂꯒ ꯄꯥꯝꯕꯤꯒꯅꯨ꯫ ꯑꯇꯩ ꯑꯇꯩꯒꯤꯗꯤ ꯍꯥꯏꯖꯔꯣꯏꯒꯦ, ꯃꯌꯥꯡꯗ ꯌꯨꯝ ꯄꯥꯟꯕꯒꯤ ꯃꯔꯝꯗ ꯑꯣꯏꯅ ꯍꯥꯏꯖꯒꯦ꯫ ꯃꯌꯥꯡꯁꯦ ꯌꯥꯝꯅ ꯈꯗ꯭ꯔꯛ ꯃꯗ꯭ꯔꯛ ꯍꯩꯕ, ꯌꯥꯝꯅ ꯏꯒꯣ ꯇꯧꯕ, ꯃꯈꯣꯏꯁꯦ ꯀꯥꯟꯅ ꯑꯣꯏꯖꯕ ꯊꯤꯔꯒ ꯅꯨꯄꯤꯉꯩꯁꯤꯕꯨ ꯀꯩꯁꯨ ꯂꯩꯇꯅ ꯈꯟꯕ, ꯃꯈꯣꯏꯅ ꯐꯨꯔꯤꯠ ꯈꯣꯡꯒ꯭ꯔꯥꯎ ꯑꯣꯏꯅ ꯎꯕꯅꯦ, ꯂꯧꯊꯣꯛꯅꯤꯡꯕ ꯁꯦꯠꯅꯤꯡꯕ ꯃꯇꯝꯗ ꯆꯥꯊꯣꯛꯄ, ꯁꯤꯗꯩꯁꯤꯗ ꯊꯥꯖꯕꯤꯒꯅꯨ꯫ ꯍꯥꯏꯖꯔꯤꯕ ꯋꯥꯐꯝꯁꯦ ꯀꯅꯥꯒꯨꯝꯕ ꯈꯔꯗ ꯑꯇꯝꯅꯅ ꯍꯦꯛꯇ ꯍꯥꯏꯕꯒꯤ ꯋꯥꯐꯝꯁꯨ ꯂꯩꯖꯗꯦ꯫ ꯃꯌꯥꯡꯗ ꯌꯨꯝ ꯄꯥꯟꯕꯁꯤꯡꯁꯦ ꯅꯨꯡꯉꯥꯏ ꯌꯥꯏꯐꯅ, ꯏꯪꯅ ꯆꯤꯛꯅ, ꯋꯥꯈꯜꯂꯣꯟ ꯃꯥꯟꯅꯅ ꯂꯩꯕ ꯐꯅꯌꯥꯝ ꯌꯥꯎꯏ, ꯐꯅꯌꯥꯝꯁꯨ ꯊꯦꯡꯅꯖꯩ꯫ ꯑꯗꯨꯕꯨ ꯅꯨꯡꯉꯥꯏꯅ ꯂꯩꯕꯗꯒꯤ ꯋꯥꯔꯒ ꯂꯩꯕ, ꯍꯜꯂꯛꯑꯒ ꯂꯩꯕꯅ ꯍꯦꯟꯅ ꯃꯁꯤꯡ ꯌꯥꯝꯃꯤ ꯍꯥꯏꯕꯁꯤꯁꯨ ꯈꯪꯖꯩ꯫ ꯑꯗꯨꯅ ꯑꯇꯝꯅꯅ ꯀꯅꯥꯒꯨꯝꯕ ꯑꯃꯗ ꯍꯦꯛꯇ ꯍꯥꯏꯕ, ꯃꯌꯥꯡꯗ ꯌꯨꯝ ꯄꯥꯜꯂꯤꯕ ꯑꯩꯈꯣꯏꯒꯤ ꯆꯅꯨꯔꯥꯁꯤꯡꯅ ꯂꯥꯟꯅ ꯈꯟꯕꯤꯗꯅꯕ ꯃꯌꯥꯝꯒꯤ ꯋꯥꯐꯝꯗꯁꯨ ꯊꯝꯖꯔꯤ꯫